ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯣꯏꯔꯝꯖꯔꯤ꯫ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡ ꯌꯥꯎꯁꯪ ꯑꯔꯣꯏꯕ ꯅꯨꯃꯤꯠ꯫ ꯋꯥꯔꯤ ꯑꯁꯤ ꯍꯤꯡꯂꯤꯕ ꯑꯃꯗꯤ ꯁꯤꯈ꯭ꯔꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯅꯨꯃꯤꯠꯇꯨ ꯂꯦꯞꯇꯅ ꯆꯠꯊꯔꯛꯂꯤꯕ ꯌꯥꯎꯁꯪꯒꯤ ꯃꯉꯥꯅꯤ ꯁꯨꯕ ꯑꯔꯣꯏꯕ ꯅꯨꯃꯤꯠꯅꯤ꯫ ꯖꯦꯛꯀꯤ, ꯀꯥꯅꯟ, ꯗꯣꯔꯦꯟ, ꯌꯥꯏꯃ ꯑꯃꯗꯤ ꯃꯈꯣꯏꯒꯤ ꯃꯃꯥꯟꯅꯕ ꯄꯨꯟꯅ ꯃꯈꯣꯏ ꯇꯔꯨꯛ ꯒꯥꯔꯤ ꯑꯆꯧꯕ ꯑꯃꯗ ꯄꯨꯂꯞ ꯇꯣꯡꯗꯨꯅ ꯀꯣꯏꯕ ꯆꯠꯈꯤ꯫ ꯑꯁꯨꯝꯅ ꯃꯈꯣꯏ ꯇꯔꯨꯛ ꯑꯗꯨꯅ ꯑꯔꯥꯞ ꯑꯔꯥꯞꯄ ꯃꯐꯝꯗ ꯑꯁꯨꯝ ꯀꯣꯏꯔꯛꯄꯅ ꯐꯅ ꯌꯥꯝꯅ ꯂꯥꯞꯂꯛꯂꯦ꯫ ꯆꯥꯎꯔꯥꯛꯅ 90 ꯀꯤꯂꯣꯃꯤꯇꯔ ꯔꯣꯝ ꯁꯨꯔꯕꯅꯤ꯫ ꯑꯗꯨꯕꯨ ꯃꯈꯣꯏꯗꯤ ꯌꯥꯎꯁꯪꯒꯤ ꯔꯥꯒꯗ ꯑꯗꯨꯝ ꯂꯩꯔꯤ, ꯀꯩꯁꯨ ꯈꯟꯖꯤꯜꯂꯨꯗꯦ꯫ ꯑꯁꯨꯝꯅ ꯃꯈꯣꯏꯅ ꯑꯁꯨꯝ ꯊꯧꯔꯛꯄꯅ ꯌꯥꯝꯅ ꯇꯥꯝꯂꯕ ꯈꯨꯡꯒꯪꯒꯤ ꯂꯝ ꯑꯃ ꯌꯧꯁꯤꯜꯂꯛꯂꯦ꯫ ꯃꯐꯝ ꯑꯗꯨꯗ ꯂꯩꯔꯝꯕ ꯃꯤꯁꯤꯡꯗꯨ ꯌꯥꯝꯅ ꯆꯝꯃꯤ, ꯑꯗꯨꯒ ꯑꯇꯣꯞꯄ ꯃꯐꯝꯗ ꯊꯥꯗꯕ ꯁꯦꯜꯒ ꯃꯐꯝ ꯑꯗꯨꯗ ꯊꯥꯗꯕ ꯁꯦꯜꯒ ꯌꯥꯝꯅ ꯈꯦꯠꯅꯈꯤ꯫ ꯑꯇꯩ ꯃꯐꯝꯗ ꯊꯥꯗꯕ ꯁꯦꯜꯗꯤ ꯑꯃꯨꯛ ꯐꯥꯕꯗ 50-100ꯗꯒꯤ ꯑꯗꯨꯝ ꯇꯥꯗꯅ ꯄꯤꯈꯤ, ꯄꯤꯛꯂꯕꯗ ꯂꯨꯄꯥ 10, ꯑꯗꯨꯕꯨ ꯈꯨꯡꯒꯪ ꯑꯗꯨꯗꯗꯤ ꯂꯨꯄꯥ 5 ꯄꯤꯕꯗ ꯌꯥꯝꯅ ꯍꯔꯥꯎꯅꯩ꯫ ꯇꯁꯦꯡꯅ ꯈꯨꯡꯒꯪ ꯑꯗꯨꯒꯤ ꯂꯩꯔꯤꯕ ꯂꯩꯁꯥꯕꯤ ꯃꯆꯥ, ꯅꯨꯄꯤ ꯃꯆꯥ ꯃꯌꯥꯝ ꯑꯗꯨꯒꯤ ꯃꯑꯣꯡ ꯃꯇꯧ ꯑꯗꯨꯗ ꯂꯥꯛꯂꯤꯕ ꯖꯦꯛꯀꯤ ꯍꯣꯏꯒꯤ ꯀꯥꯡꯕꯨ ꯑꯗꯣ ꯅꯨꯡꯁꯤꯕ ꯄꯣꯛꯏ꯫ ꯑꯁꯨꯝꯅ ꯃꯌꯥꯝ ꯑꯗꯨꯒ ꯍꯔꯥꯎ ꯅꯨꯡꯉꯥꯏꯅ ꯂꯩꯔꯤꯉꯩ ꯅꯨꯃꯤꯠ ꯇꯥꯕꯁꯨ ꯈꯪꯍꯧꯗ꯭ꯔꯦ꯫ ꯅꯨꯃꯤꯠ ꯇꯥꯔꯝ ꯇꯧꯔꯛꯄ ꯇꯥꯟꯖꯥ ꯑꯗꯨꯗ ꯗꯣꯔꯦꯟꯅ ꯍꯥꯏ ꯏꯗꯥꯌꯦꯟꯁꯥ, ꯉꯁꯤ ꯀꯣꯔꯣꯡ ꯅꯣꯡꯗꯤ ꯁꯤꯟꯊꯥ ꯄꯥꯡꯕ ꯂꯣꯏꯔꯕꯅꯤꯅ ꯏꯌꯨꯝ ꯃꯣꯡꯕ ꯏꯔꯥꯟꯖꯥꯏꯗ ꯍꯜꯂꯁꯤ, ꯅꯪꯒꯤ ꯅꯐꯝ ꯂꯥꯡꯗ ꯀꯥꯈꯠꯅꯔꯣ꯫ ꯇꯨꯔꯦꯟꯒꯤ ꯋꯥꯐꯝ ꯑꯗꯨꯗ ꯌꯥꯏꯃꯗꯨ ꯌꯥꯏꯐꯔꯦ ꯑꯁꯨꯝꯅ ꯃꯌꯥꯝ ꯑꯗꯣ ꯀꯣꯏꯂꯥꯎ ꯂꯥꯎꯅꯔꯤ, ꯑꯗꯨꯒ ꯒꯥꯔꯤꯗ ꯀꯥꯈꯠꯅꯗꯨꯅ ꯊꯧꯕ ꯍꯧꯔꯛꯂꯤ꯫ ꯑꯁꯨꯝꯅ ꯈꯔ ꯊꯧꯔꯛꯄꯗꯗꯤ ꯅꯨꯃꯤꯠ ꯄꯨꯡꯇꯥ ꯇꯥꯔꯤ꯫ ꯑꯁꯨꯝ ꯊꯧꯔꯛꯄꯗ ꯂꯝꯕꯤ ꯃꯇꯥꯏ ꯑꯃꯗ ꯍꯣꯇꯦꯜ ꯑꯃ ꯊꯦꯡꯅꯈꯤ꯫ ꯃꯗꯨꯗ ꯌꯥꯏꯃꯅ ꯃꯌꯥꯝ, ꯑꯩꯈꯣꯏ ꯉꯁꯥꯏꯗꯒꯤꯁꯨ ꯀꯩꯝꯇ ꯆꯥꯗ꯭ꯔꯦ, ꯑꯗꯨꯅ ꯀꯔꯤꯅꯣ ꯈꯔ ꯆꯤꯟꯗꯝꯈꯤꯁꯤ ꯍꯥꯏꯕꯕꯨ ꯑꯦꯅꯤ ꯄ꯭ꯔꯣꯕ꯭ꯂꯦꯝ? ꯌꯥꯏꯃꯒꯤ ꯋꯥꯐꯝꯗꯨꯗ ꯀꯥꯅꯟꯅ ꯌꯥꯏꯗ ꯍꯥꯏꯁꯨ ꯍꯥꯏꯕꯅꯤ ꯄꯨꯛꯀꯥꯁꯦ ꯒꯨꯒꯥ ꯄ꯭ꯔꯣꯛꯄ꯭ꯔꯥ ꯌꯥꯝꯅ ꯈꯣꯡꯉꯦ, ꯀꯔꯤꯅꯣ ꯈꯔ ꯆꯥꯈꯤꯁꯤ꯫ ꯑꯁꯨꯝꯅ ꯍꯥꯏꯅꯗꯨꯅ ꯃꯈꯣꯏ ꯃꯃꯥꯟꯅꯕꯁꯤꯡ ꯑꯗꯣ ꯒꯥꯔꯤꯗꯨ ꯃꯐꯝ ꯆꯥꯕ ꯑꯃꯗ ꯈꯥꯝꯂꯒ ꯍꯣꯇꯦꯜ ꯑꯗꯨꯗ ꯆꯪꯉꯤ꯫ ꯑꯗꯨꯕꯨ ꯑꯍꯦꯟꯕ ꯆꯥꯅꯕ ꯄꯣꯠ ꯑꯇꯩ ꯐꯪꯗ꯭ꯔꯤ, ꯕꯣꯔꯥꯒ ꯆꯥꯒ ꯈꯛꯇꯃꯛ ꯐꯪꯂꯤ꯫ ꯃꯗꯨꯗ ꯖꯦꯛꯀꯤꯅ ꯆꯥꯒ ꯕꯣꯔꯥꯒꯅ ꯌꯥꯕ ꯅꯠꯇꯦꯗ, ꯑꯃꯗꯨ ꯑꯣꯏꯅ ꯇꯧꯔꯗꯤ ꯈꯔ ꯐꯗꯧꯅꯤ꯫ ꯃꯁꯤ ꯍꯥꯏꯔꯝꯃꯒ ꯍꯣꯇꯦꯜ ꯑꯗꯨꯗ ꯂꯩꯔꯤꯕ ꯅꯨꯄꯥ ꯑꯗꯨꯗ ꯇꯥꯃꯣ, ꯁ꯭ꯋꯥꯏꯗ ꯃꯍꯤ ꯃꯅꯥꯏ ꯐꯪꯐꯝ ꯂꯩꯕ꯭ꯔꯣ? ꯁꯨꯝ ꯍꯪꯕꯅꯤꯀꯣ, ꯂꯥꯟꯅꯗꯤ ꯂꯧꯕꯤꯅꯨ꯫ ꯌꯥꯏꯗ ꯀꯥꯏꯗꯦꯗ, ꯑꯗꯨ ꯅꯣꯏꯕꯨ ꯑꯗꯨ ꯑꯣꯏꯅ ꯇꯧꯒꯦ ꯍꯥꯏꯔꯅꯦ? ꯇꯥꯃꯣꯒꯤꯁꯤꯗ ꯐꯪꯕ꯭ꯔꯣ? ꯍꯣꯏꯅꯦ, ꯅꯣꯏꯅꯕꯨ ꯄꯥꯝꯃꯗꯤ ꯑꯩ ꯁꯤꯟꯒꯦ꯫ ꯌꯥꯝ ꯅꯨꯡꯉꯥꯏꯖꯔꯦ ꯇꯥꯃꯣ, ꯑꯩꯈꯣꯏ ꯇꯔꯨꯛꯀꯤ ꯀꯣꯟꯅꯅꯕ ꯇꯥꯃꯣꯅ ꯈꯔ ꯁꯤꯟꯕꯤꯔꯣ꯫ ꯑꯗꯨ ꯁ꯭ꯋꯥꯏꯁꯤꯗ ꯅꯨꯡꯉꯥꯏꯒꯗ꯭ꯔꯣ? ꯁꯤꯗꯗꯤ ꯌꯥꯔꯣꯏ, ꯑꯁꯣꯝꯗ ꯂꯥꯛꯑꯣ꯫ ꯑꯁꯨꯝꯅ ꯍꯥꯏꯔꯒ ꯍꯣꯇꯦꯜ ꯑꯗꯨꯒꯤ ꯃꯅꯤꯡꯂꯣꯝꯗ ꯖꯦꯛꯀꯤ ꯍꯣꯏꯒꯤ ꯀꯥꯡꯕꯨꯗꯣ ꯄꯨꯔꯛꯏ꯫ ꯍꯣꯇꯦꯜ ꯑꯗꯨꯒꯤ ꯃꯅꯤꯡꯗꯁꯨ ꯑꯇꯣꯞꯄ ꯀꯥ ꯑꯃ ꯂꯩꯔꯝꯃꯤ꯫ ꯍꯥꯏꯔꯤꯕ ꯀꯥ ꯑꯗꯨꯗ ꯃꯤ ꯈꯔꯁꯨ ꯄꯨꯜꯂꯝꯃꯤ꯫ ꯃꯁꯤꯗꯒꯤ ꯖꯦꯛꯀꯤ ꯍꯣꯏꯒꯤ ꯀꯥꯡꯕꯨꯗꯨꯁꯨ ꯖꯒꯥ ꯑꯃꯗ ꯐꯝꯊꯔꯒ ꯂꯩꯔꯤ꯫ ꯃꯗꯨꯗ ꯅꯨꯄꯥ ꯑꯗꯨꯅ ꯉꯥꯏꯍꯥꯛ ꯂꯩꯔꯝꯃꯣ ꯍꯥꯏꯅ ꯏꯪꯒꯤꯠ ꯄꯤꯔꯝꯂꯒ ꯃꯄꯥꯟ ꯊꯣꯛꯈ꯭ꯔꯦ꯫ ꯑꯁꯨꯝꯅ ꯃꯈꯣꯏ ꯇꯔꯨꯛ ꯑꯗꯨ ꯃꯐꯝ ꯑꯗꯨꯗ ꯌꯨ ꯑꯣꯏꯅ ꯊꯛꯈꯤ꯫ ꯑꯁꯨꯝꯅ ꯃꯐꯝ ꯑꯗꯨꯗ ꯂꯩꯔꯤꯉꯩ ꯅꯨꯃꯤꯗꯥꯡꯒꯤ ꯄꯨꯡ 9 ꯍꯦꯟꯖꯤꯟꯈ꯭ꯔꯦ, 9 ꯇꯥꯔꯛꯂꯦ꯫ ꯃꯁꯤꯗꯒꯤ ꯃꯈꯣꯏ ꯇꯔꯨꯛꯇꯨ ꯌꯨꯝꯗ ꯍꯜꯂꯁꯤ ꯊꯦꯡꯉꯦ ꯍꯥꯏꯅꯗꯨꯅ ꯃꯐꯝ ꯑꯗꯨꯗꯒꯤ ꯊꯣꯔꯛꯂꯦ꯫ ꯃꯁꯤꯗꯒꯤ ꯀꯥꯅꯟꯅ ꯒꯥꯔꯤꯗꯨ ꯃꯥ ꯑꯣꯏꯅ ꯊꯧꯒꯦ ꯍꯥꯏꯗꯨꯅ ꯒꯥꯔꯤ ꯑꯗꯣ ꯀꯥꯅꯟꯅ ꯑꯣꯏꯅ ꯊꯧꯔꯛꯈꯤ꯫ ꯑꯁꯨꯝꯅ ꯈꯔ ꯊꯧꯔꯛꯄꯗ ꯂꯝꯄꯥꯛ ꯑꯃꯗ ꯃꯧꯁꯤꯡꯒꯤ ꯊꯥꯕꯜ ꯆꯣꯡꯂꯒ ꯂꯩꯔꯝꯃꯤ꯫ ꯃꯔꯛ ꯑꯗꯨꯗ ꯂꯩꯁꯥꯕꯤ ꯃꯆꯥ ꯃꯁꯛ ꯃꯇꯧ ꯐꯖꯕꯁꯨ ꯌꯥꯎꯔꯤ꯫ ꯃꯗꯨꯗ ꯂꯥꯛꯂꯤꯕ ꯃꯈꯣꯏ ꯇꯔꯨꯛ ꯑꯗꯣ ꯊꯥꯕꯜ ꯆꯣꯡꯈꯤꯁꯤ ꯍꯥꯏꯅꯗꯨꯅ ꯃꯐꯝ ꯑꯗꯨꯗ ꯑꯃꯨꯛ ꯄꯟꯗꯨꯅ ꯂꯩꯔꯤ꯫ ꯑꯗꯨꯕꯨ ꯌꯥꯏꯃꯒ ꯗꯣꯔꯦꯟꯒꯗꯤ ꯌꯥꯎꯕ ꯉꯝꯂꯔꯣꯏ, ꯌꯥꯗ꯭ꯔꯦ ꯍꯥꯏꯗꯨꯅ ꯒꯥꯔꯤ ꯃꯅꯨꯡꯗ ꯇꯨꯝꯂꯒ ꯂꯩꯈ꯭ꯔꯦ꯫ ꯃꯁꯤꯒꯤ ꯃꯇꯨꯡ ꯃꯧꯁꯤꯡ ꯆꯣꯡꯕ ꯍꯦꯛ ꯂꯣꯏꯕꯒ ꯂꯩꯁꯥꯕꯤꯁꯤꯡ ꯆꯣꯡꯕ ꯍꯧꯗꯨꯅ ꯃꯊꯪ ꯅꯨꯄꯥ ꯄꯥꯏꯅꯗꯨꯅ ꯀꯥꯅꯟ, ꯖꯦꯛꯀꯤ ꯑꯃꯗꯤ ꯃꯈꯣꯏ ꯃꯌꯥꯝꯒ ꯊꯥꯕꯜ ꯀꯟꯅ ꯆꯣꯡꯂꯤ꯫ ꯃꯁꯤꯒꯤ ꯃꯇꯨꯡ ꯃꯈꯣꯏ ꯊꯥꯕꯜ ꯆꯣꯡꯕ ꯇꯣꯛꯂꯒ
ꯌꯨꯝꯗ ꯍꯟꯅꯔꯁꯤ ꯍꯥꯏꯗꯨꯅ ꯃꯈꯣꯏ ꯑꯃꯨꯛ ꯒꯥꯔꯤꯗꯨ ꯊꯧꯔꯛꯂꯤ꯫ ꯃꯇꯝꯁꯤ ꯅꯨꯃꯤꯗꯥꯡꯒꯤ ꯄꯨꯡ 12 ꯍꯦꯜꯂꯛꯂꯤ꯫ ꯃꯈꯣꯏꯅ ꯒꯥꯔꯤꯗꯨ ꯑꯁꯨꯝ ꯊꯧꯔꯛꯄꯗ ꯂꯧꯕꯨꯛ ꯂꯝꯍꯥꯡ ꯑꯃ ꯌꯧꯔꯛꯂꯤ꯫ ꯃꯐꯝ ꯑꯗꯨ ꯄꯨꯡꯆꯤꯛ ꯆꯤꯛꯏ, ꯑꯗꯨꯒ ꯃꯈꯣꯏꯅ ꯆꯠꯂꯤꯕ ꯒꯥꯔꯤ ꯑꯗꯨ ꯅꯠꯇꯅ ꯑꯇꯣꯞꯄ ꯒꯥꯔꯤ ꯑꯃꯠꯇꯁꯨ ꯆꯠꯇꯦ꯫ ꯑꯁꯨꯝꯅ ꯃꯈꯣꯏꯅ ꯑꯁꯨꯝ ꯊꯧꯔꯛꯄꯗ ꯃꯈꯣꯏꯅ ꯊꯧꯔꯤꯕ ꯒꯥꯔꯤ ꯑꯗꯣ ꯁ꯭ꯇꯥꯔꯠ ꯃꯨꯠꯈ꯭ꯔꯦ꯫ ꯃꯗꯨꯗ ꯖꯦꯀꯤꯅ ꯀꯥꯅꯟꯗ "ꯀꯩꯗꯧꯔꯦ ꯑꯃꯨꯛ?" ꯍꯥꯏꯅ ꯍꯪꯉꯤ꯫ ꯃꯗꯨꯗ ꯀꯥꯅꯟꯅ "ꯃꯌꯥꯝ ꯉꯁꯤꯗꯤ ꯁ꯭ꯋꯥꯏꯗ ꯑꯍꯤꯡ ꯂꯦꯛꯄꯩ ꯇꯥꯔꯦꯍꯦ, ꯅꯣꯏ ꯊꯣꯛꯄ ꯇꯨꯝꯖꯔꯣ." ꯀꯥꯅꯟꯒꯤ ꯋꯥꯗꯨꯗ ꯖꯦꯀꯤꯅ "ꯀꯩꯅꯣꯃꯤ ꯍꯥꯏꯗꯨꯕꯣ? ꯒꯥꯔꯤꯁꯦ ꯀꯩꯗꯧꯔꯒꯦ?" "ꯑꯣ, ꯊꯥꯎ ꯂꯣꯏꯈ꯭ꯔꯦ, ꯅꯪ ꯏꯟꯒꯦ ꯍꯥꯏꯕ꯭ꯔꯣ?" ꯃꯇꯝ ꯑꯗꯨꯗ ꯌꯥꯏꯃꯅ "ꯉꯝꯃꯔꯣꯏ, ꯋꯥꯔꯀꯥꯟꯁꯤꯗ ꯍꯌꯦꯡ ꯆꯠꯂꯁꯤ." ꯍꯥꯏꯒꯨꯝꯗꯅ ꯁ꯭ꯋꯥꯏꯁꯦ ꯏꯆꯤꯛꯀ ꯆꯤꯛꯑꯗꯅ ꯐꯅꯕꯨ ꯅꯨꯡꯉꯥꯏꯔꯤꯅꯦ, ꯑꯩꯃ ꯇꯨꯝꯃꯦꯍꯦ꯫ ꯃꯇꯝ ꯑꯗꯨꯗ ꯖꯦꯀꯤꯅ "ꯑꯁ, ꯁ꯭ꯋꯥꯏꯗ ꯀꯃꯥꯏꯅ ꯑꯍꯤꯡ ꯂꯦꯛꯇꯣꯏꯅꯣ? ꯑꯩ ꯌꯨꯝꯗ ꯐꯣꯟ ꯇꯧꯒꯦꯁꯦ." ꯇꯧ, ꯍꯔꯥꯎꯔꯅꯤ꯫ ꯑꯗꯨꯏꯁꯨ ꯃꯊꯛꯇ ꯀꯅꯥꯝꯇꯁꯨ ꯂꯥꯛꯑꯣꯏ, ꯋꯥ ꯃꯥꯡꯉꯒ ꯇꯣꯛꯀꯅꯤꯀꯣ꯫ ꯑꯁ, ꯑꯗꯣ ꯀꯥꯅꯟ, ꯁꯤꯗ ꯀꯃꯥꯏꯅ ꯑꯍꯤꯡ ꯂꯦꯛꯇꯣꯏꯅꯣ? ꯀꯃꯥꯏ ꯂꯦꯛꯅꯤꯒꯦ? ꯒꯥꯔꯤ ꯃꯅꯨꯡꯁꯤꯗ ꯇꯨꯝꯗ꯭ꯔꯗꯤ ꯅꯪ ꯂꯧꯕꯨꯛ ꯃꯌꯥꯏꯁꯤꯗ ꯇꯨꯝꯒꯦ ꯍꯥꯏꯔꯣ? ꯑꯁ, ꯂꯣꯏꯔꯦꯍꯦ꯫ ꯀꯥꯟꯗꯦꯁꯦ, ꯀꯥꯔꯟ ꯏꯕꯥꯅꯤꯅ ꯁ꯭ꯋꯥꯏꯐꯥꯎꯗꯪ ꯆꯠꯂꯒ ꯒꯥꯔꯤ ꯊꯥꯎ ꯌꯣꯟꯕ꯭ꯔꯥ ꯌꯦꯡꯉꯨꯁꯤ꯫ ꯂꯥꯛꯑꯣ, ꯁꯤꯗ ꯑꯍꯤꯡ ꯂꯦꯛꯄ ꯍꯥꯏꯗꯣ ꯀꯩꯁꯨ ꯌꯥꯔꯣꯏ, ꯂꯥꯛꯑꯣꯕ꯫ ꯑꯁ ꯚꯥꯏ ꯖꯦꯀꯤ, ꯅꯪ ꯁꯤꯗꯤꯕ ꯅꯨꯄꯤꯒ ꯆꯞ ꯍꯦꯛ ꯃꯥꯟꯅꯩꯍꯦ꯫ ꯑꯩꯈꯣꯏꯅ ꯂꯥꯛꯄꯗꯨꯗꯕꯨ ꯀꯔꯝꯕ ꯗꯨꯀꯥꯟ ꯂꯩꯍꯧꯒꯦꯅꯦ? ꯂꯩꯍꯧꯔꯤꯗꯨꯁꯨꯅꯦ ꯑꯔꯥꯞꯄꯗ ꯉꯧꯔꯤ ꯐꯩꯔꯤ ꯍꯦꯛ ꯇꯧꯔꯗꯅ꯫ ꯃꯇꯥꯡ ꯑꯗꯨꯗ ꯃꯃꯥꯟꯅꯕ ꯑꯃꯅ "ꯑꯣ ꯚꯥꯏ ꯖꯦꯀꯤ, ꯉꯥꯏꯍꯥꯛ ꯂꯩꯔꯣ, ꯊꯥꯕꯜ ꯂꯣꯏꯍꯧꯗꯣꯔꯕꯅꯦ, ꯂꯝꯕꯤꯁꯤꯗ ꯃꯤ ꯁꯣꯏꯗꯅ ꯂꯥꯛꯀꯅꯤ, ꯑꯗꯨꯗ ꯃꯈꯣꯏꯒꯤ ꯒꯥꯔꯤꯗꯨꯗ ꯊꯧꯔꯒ ꯗꯨꯀꯥꯟꯗ ꯍꯥꯏꯒꯠꯂꯒ ꯂꯩꯕ ꯍꯥꯏꯗꯨꯅꯤ." ꯃꯗꯨꯗ ꯃꯌꯥꯝꯅꯁꯨ ꯑꯗꯨꯅ ꯐꯔꯅꯤ ꯍꯥꯏꯗꯨꯅ ꯒꯥꯔꯤ ꯃꯅꯨꯡꯗ ꯆꯪꯅꯈꯤ꯫ ꯑꯁꯨꯝꯅ ꯃꯇꯝ ꯑꯁꯨꯝ ꯍꯧꯈꯤꯕꯅ ꯑꯍꯤꯡꯒꯤ ꯄꯨꯡ 12 ꯇꯥꯁꯤꯜꯂꯛꯂꯤ꯫ ꯑꯗꯨꯕꯨ ꯃꯈꯣꯏꯅ ꯂꯩꯔꯤꯕ ꯃꯐꯝ ꯑꯗꯨꯗ ꯒꯥꯔꯤ ꯑꯃꯠꯇ ꯂꯥꯛꯈꯤꯗꯦ꯫ ꯒꯥꯔꯤ ꯃꯅꯨꯡꯗ ꯂꯩꯔꯤꯕ ꯃꯌꯥꯝ ꯑꯗꯣ ꯃꯥꯒꯤ ꯅꯨꯄꯤꯁꯤꯡꯗ ꯐꯣꯟ ꯇꯧꯗꯨꯅ ꯋꯥꯔꯤ ꯁꯥꯟꯅꯗꯨꯅ ꯂꯩꯅꯔꯤ꯫ ꯑꯗꯨꯒ ꯈꯔ ꯑꯃꯗꯤ ꯌꯨꯝꯒꯤ ꯃꯤꯑꯣꯏꯅ ꯐꯣꯟ ꯇꯧꯔꯛꯄꯗ ꯃꯈꯣꯏ ꯃꯁꯦꯜ ꯑꯃꯅ ꯑꯃꯗ ꯊꯪꯖꯤꯟꯅꯗꯨꯅ ꯖꯦꯀꯤꯅ ꯌꯥꯏꯃꯒꯤ ꯌꯨꯝꯗ ꯑꯍꯤꯡ ꯂꯦꯛꯂꯅꯤ ꯍꯥꯏꯈ꯭ꯔꯦ, ꯌꯥꯏꯃꯅ ꯖꯦꯀꯤ ꯍꯣꯏꯗ ꯑꯍꯤꯡ ꯂꯦꯛꯂꯅꯤ ꯍꯥꯏꯈ꯭ꯔꯦ꯫ ꯑꯁꯨꯝꯅ ꯈꯨꯝꯖꯤꯟꯅꯈꯤ꯫ ꯀꯔꯤꯒꯨꯝꯕ ꯃꯈꯣꯏꯅ ꯑꯔꯥꯞꯄ ꯃꯐꯝ ꯑꯃꯗ ꯒꯥꯔꯤ ꯊꯥꯎ ꯂꯣꯏꯈꯤꯗꯨꯅ ꯂꯩꯔꯤ ꯍꯥꯏꯔꯨꯕꯗ ꯈꯣꯟ ꯐꯖꯕꯗꯤ ꯍꯥꯏꯕꯤꯔꯛꯀꯗꯕ ꯅꯠꯇꯦ꯫ ꯃꯈꯣꯏ ꯃꯃꯥꯟꯅꯕꯁꯤꯡꯗꯨ ꯈꯔ ꯑꯃꯅ ꯐꯣꯟꯗ ꯋꯥꯔꯤ ꯁꯥꯟꯅꯔꯕꯁꯨ ꯈꯔ ꯑꯃꯗꯤ ꯅꯨꯡꯉꯥꯏꯅ ꯇꯨꯝꯅꯔꯤ꯫ ꯑꯁꯨꯝꯅ ꯂꯩꯅꯔꯤꯉꯩ ꯃꯈꯣꯏꯅ ꯂꯩꯔꯤꯕ ꯃꯐꯝ ꯑꯗꯨꯗꯒꯤ ꯈꯔ ꯊꯥꯞꯅ ꯀꯔꯤꯒꯨꯝꯕ ꯃꯈꯣꯜ ꯑꯃ ꯇꯥꯔꯛꯏ꯫ ꯇꯥꯔꯤꯕ ꯈꯣꯟꯖꯦꯜ ꯑꯗꯨ ꯅꯨꯄꯤ ꯑꯃꯅ ꯂꯥꯎꯕꯒꯤ ꯈꯣꯟꯖꯦꯜ ꯑꯣꯏꯅ ꯇꯧꯈꯤ꯫ ꯑꯗꯨꯒ ꯇꯥꯔꯤꯕ ꯈꯣꯟꯖꯦꯜ ꯑꯗꯨ ꯃꯨꯟꯅ ꯑꯁꯨꯝ ꯇꯥꯁꯤꯜꯂꯨꯕꯗꯅ ꯍꯨꯏꯅ ꯁꯥꯡꯅ ꯆꯤꯡꯗꯨꯅ ꯀꯞꯄꯒꯤ ꯈꯣꯟꯖꯦꯜꯁꯨ ꯃꯥꯟꯁꯤꯜꯂꯛꯏ꯫ ꯃꯐꯝ ꯑꯗꯨꯗ ꯐꯣꯟꯗ ꯋꯥꯔꯤ ꯁꯥꯗꯨꯅ ꯂꯩꯔꯤꯕ ꯃꯈꯣꯏ ꯃꯃꯥꯟꯅꯕꯁꯤꯡ ꯑꯗꯨꯅ "ꯀꯩꯅꯣꯅꯦ ꯇꯥꯔꯤꯕ ꯃꯈꯣꯜ ꯑꯁꯤꯕꯣ?" ꯑꯁꯨꯝꯅ ꯀꯣꯏꯌꯦꯡ ꯌꯦꯡꯉꯤ꯫ ꯑꯗꯨꯕꯨ ꯇꯥꯔꯤꯕ ꯈꯣꯟꯖꯦꯜ ꯑꯗꯣ ꯃꯈꯣꯜ ꯇꯥꯖꯕꯒꯤ ꯋꯥꯅꯤ, ꯃꯁꯛꯇꯤ ꯃꯝꯕꯅꯤꯅ ꯎꯈꯤꯗꯦ꯫ ꯃꯗꯨꯗ ꯃꯈꯣꯏ ꯂꯩꯔꯤꯕꯁꯤꯡ ꯑꯗꯨꯅ "ꯍꯩ, ꯁ꯭ꯋꯥꯏꯁꯤ ꯃꯑꯣꯡ ꯑꯃ ꯇꯧꯕ ꯃꯥꯜꯂꯤ, ꯒꯥꯔꯤ ꯃꯅꯨꯡꯗ ꯑꯣꯏꯅ ꯂꯩꯔꯁꯤ, ꯂꯝꯁꯤꯟ ꯃꯔꯣꯜ ꯑꯃ ꯀꯔꯥꯏ ꯌꯧꯔꯕꯅꯣꯁꯨ ꯈꯪꯗꯦ." ꯑꯁꯨꯝꯅ ꯃꯌꯥꯝ ꯃꯔꯥꯡ ꯂꯥꯡꯅꯔꯒ ꯒꯥꯔꯤ ꯑꯗꯨꯕꯨ ꯊꯧꯈꯤꯕ ꯀꯥꯅꯟꯗ ꯃꯌꯥꯝꯅ "ꯍꯣꯏ ꯀꯥꯅꯟ, ꯅꯪꯅ ꯊꯧꯔꯤ ꯃꯐꯝꯁꯤꯕꯨ ꯀꯥꯏ ꯖꯒꯥꯗꯅꯣꯅꯦ?" ꯑꯗꯨꯗ ꯀꯥꯅꯟꯅ "ꯑꯁ, ꯑꯩꯁꯨ ꯈꯪꯗꯦꯗ, ꯉꯁꯥꯏ ꯕꯥꯏꯛ ꯑꯃ ꯊꯧꯈꯤꯕꯗꯨꯒꯤ ꯃꯇꯨꯡ ꯁꯨꯝ ꯏꯟꯅꯕꯅꯤ ꯀꯩꯅꯣ ꯑꯩꯁꯨ." ꯀꯥꯅꯟꯒꯤ ꯋꯥꯗꯨꯗ ꯖꯦꯀꯤꯅ "ꯑꯁ, ꯂꯣꯏꯔꯦꯍꯦ, ꯉꯁꯥꯏꯕꯨ ꯀꯔꯝ ꯀꯥꯟꯗ ꯑꯩꯈꯣꯏꯒꯤ ꯃꯥꯡꯗ ꯕꯥꯏꯛ ꯊꯧꯈꯤꯒꯦꯅꯦ? ꯊꯧꯈ꯭ꯔꯤꯗꯨꯗꯤ ꯑꯩꯈꯣꯏꯅ ꯍꯣꯇꯦꯜꯗꯒꯤ ꯊꯣꯔꯛꯑꯒ ꯒꯥꯔꯤ ꯊꯧꯔꯛꯄꯗ ꯕꯥꯏꯛ ꯑꯃꯨꯕ ꯑꯃꯗ ꯅꯨꯄꯥ ꯑꯃ ꯊꯧꯔꯒ ꯆꯠꯈ꯭ꯔꯤꯗꯨꯗꯤ ꯑꯩꯈꯣꯏꯗꯤ ꯒꯥꯔꯤ ꯌꯥꯗꯕꯗꯒꯤ ꯃꯐꯝꯁꯤꯗ ꯂꯩꯍꯧꯕꯅꯤꯗꯅ." "ꯀꯥꯅꯟ, ꯅꯪꯅ ꯍꯥꯏꯔꯤ ꯃꯤꯗꯣ ꯑꯩ ꯎꯍꯧꯗꯦꯀꯣ, ꯑꯩꯁꯨ ꯒꯥꯔꯤ ꯃꯃꯥꯡꯗ ꯇꯣꯡꯂꯤꯕꯅꯤ, ꯀꯔꯝꯕ ꯃꯇꯝꯗ ꯊꯧꯈꯤꯕ ꯕꯥꯏꯛꯅꯣꯃꯤ, ꯑꯩ ꯒ꯭ꯌꯥꯟ ꯇꯥꯗꯦꯀꯣ." ꯃꯗꯨꯗ ꯗꯣꯔꯦꯟꯅ "ꯑꯁ ꯌꯥꯔꯦ, ꯀꯩꯗꯧꯔꯒꯦ, ꯕꯥꯏꯛꯇꯨꯗ ꯅꯩꯅ ꯂꯩꯔꯒ ꯀꯩ ꯀꯥꯟꯗꯣꯏꯅꯣ? ꯖꯦꯀꯤ, ꯅꯪꯁꯨꯅꯦ ꯄꯪꯍꯪ ꯍꯪꯒꯅꯨ, ꯕꯥꯏꯛꯀꯤ ꯃꯔꯝꯗ ꯀꯩꯝꯇ ꯈꯪꯗ꯭ꯔꯤꯕꯣ ꯅꯪꯕꯣ, ꯑꯗꯨ ꯌꯥꯝ ꯀꯨꯝꯅ ꯍꯪꯉꯤꯗꯨꯕꯣ?" "ꯑꯁ ꯂꯣꯏꯔꯦꯍꯦ, ꯑꯩꯅꯗꯤ ꯎꯍꯧꯗꯦ, ꯀꯥꯅꯟꯅꯗꯤ ꯎꯏ ꯍꯥꯏꯔꯤ, ꯃꯁꯤꯕꯨ ꯀꯩꯅꯣ? ꯑꯗꯨꯒ ꯍꯧꯖꯤꯛ ꯇꯥꯔꯤꯗꯨꯅ ꯀꯅꯥꯒꯤ ꯀꯔꯤ ꯈꯣꯟꯖꯦꯜ? ꯌꯨꯝꯗ ꯄꯥꯎ ꯄꯤꯁꯤ ꯍꯥꯏꯕꯁꯨ ꯑꯃꯠꯇ ꯌꯥꯅꯗꯦ, ꯃꯐꯝꯁꯤꯗ ꯂꯥꯏ ꯐꯠꯇꯕꯒ ꯊꯣꯛꯂꯛꯑꯗꯤꯅꯦ ꯅꯨꯡꯉꯥꯏꯗꯧꯔꯤ꯫ ꯍꯣ, ꯌꯥꯝ ꯀꯤꯔꯒ ꯒꯥꯔꯤ ꯃꯅꯨꯡꯗ ꯀꯞꯄꯒ ꯂꯩꯔꯣ, ꯀꯩꯅꯣ ꯈꯪꯗꯦ, ꯃꯊꯃꯣꯏꯁꯤ ꯂꯪꯍꯤꯃꯨꯛꯇꯃꯛ ꯆꯥꯎꯋꯦ ꯋꯥꯅꯤ." ꯐꯩ, ꯑꯩꯕꯨꯗꯤ ꯀꯩꯝꯇ ꯍꯥꯏꯖꯔꯣꯏꯗ, ꯑꯩꯃ ꯒꯥꯔꯤ ꯃꯅꯨꯡꯗ ꯆꯪꯉꯒꯅꯦ ꯇꯨꯃꯤꯟ ꯂꯩꯔꯗꯧꯅꯤ, ꯅꯣꯏ ꯑꯔꯥꯡꯕꯝ ꯁꯥꯕ ꯃꯌꯥꯝ ꯂꯩꯍꯧꯔꯣ." ꯑꯁꯨꯝꯅ ꯋꯥꯔꯤ ꯁꯥꯟꯅꯔꯤꯉꯩ
ꯃꯈꯣꯏꯅ ꯂꯩꯔꯤꯕ ꯃꯐꯝ ꯑꯗꯨꯒꯤ ꯌꯦꯠꯂꯣꯝ ꯊꯪꯕ ꯂꯣꯀꯣꯜ ꯂꯣꯝꯗꯒꯤ ꯍꯧꯕꯤ ꯍꯥꯏꯕꯒꯤ ꯃꯈꯣꯜꯒꯨꯝꯅ ꯕꯨꯞ ꯕꯨꯞ ꯂꯥꯎꯕ ꯃꯈꯣꯜ ꯇꯥꯔꯛꯈꯤ ꯑꯗꯨꯒ ꯕꯨꯞ ꯕꯨꯞ ꯂꯥꯎꯕ ꯈꯣꯟꯖꯦꯜ ꯑꯗꯨꯅ ꯍꯦꯛ ꯇꯥꯕꯒ ꯃꯤ ꯑꯃꯅ ꯁꯣꯔ ꯈꯪꯐꯨꯟ ꯈꯪꯐꯨꯟ ꯐꯨꯟꯕꯒꯤ ꯃꯈꯣꯜꯁꯨ ꯇꯥꯈꯤ ꯃꯈꯣꯜ ꯑꯗꯨ ꯇꯥꯕꯗ ꯂꯩꯔꯤꯕ ꯃꯌꯥꯝ ꯑꯗꯨꯒꯤ ꯃꯔꯛꯇꯒꯤ ꯑꯃꯅ "ꯑꯣꯏ ꯀꯅꯥꯅꯣ ꯀꯩꯗꯧꯕ ꯌꯧꯔꯒꯦ ꯃꯤ ꯍꯟꯅꯔꯤꯔꯣ?" ꯑꯁꯨꯝꯅ ꯂꯥꯎꯔꯨꯕꯗ ꯇꯥꯔꯝꯕ ꯈꯣꯟꯖꯦꯜ ꯑꯗꯣ ꯇꯥꯈꯤꯗ꯭ꯔꯦ ꯃꯗꯨꯗ ꯂꯩꯔꯤꯕ ꯃꯌꯥꯝ ꯑꯗꯨꯅ "ꯑꯦ ꯔꯣꯍꯤꯠꯅ ꯂꯥꯎꯔꯨꯕꯗꯒꯤ ꯀꯤꯔ ꯃꯥꯜꯂꯦꯅꯦ ꯇꯨꯃꯤꯟ ꯂꯩꯈ꯭ꯔꯦꯅꯦ" ꯃꯁꯤ ꯍꯥꯏꯗꯨꯅ ꯃꯈꯣꯏ ꯋꯥ ꯅꯣꯛꯏ ꯑꯁꯨꯝꯅ ꯇꯧꯅꯔꯤꯉꯩ ꯃꯈꯣꯏꯅ ꯇꯣꯡꯂꯤꯕ ꯒꯥꯔꯤ ꯑꯗꯨꯒꯤ ꯃꯅꯤꯡꯂꯣꯝꯗꯒꯤ ꯀꯅꯥꯒꯨꯝꯕ ꯑꯃꯅ ꯀꯣꯛ ꯀꯣꯛ ꯊꯤꯜꯂꯛꯏ ꯈꯣꯟꯖꯦꯜ ꯑꯗꯨ ꯇꯥꯕꯗ ꯃꯈꯣꯏ ꯁ꯭ꯋꯥꯏ ꯂꯥꯎꯏ ꯂꯩꯔꯤꯕ ꯃꯈꯣꯏ ꯃꯃꯥꯟꯅꯕꯁꯤꯡ ꯑꯗꯨ ꯒꯥꯔꯤꯒꯤ ꯃꯅꯤꯡꯂꯣꯝꯗ ꯁꯠ ꯁꯠ ꯂꯩꯁꯤꯟꯅꯗꯨꯅ ꯌꯦꯡꯏ ꯑꯗꯨꯕꯨ ꯀꯅꯥ ꯑꯃꯠꯇꯗꯤ ꯎꯈꯤꯗꯦ ꯑꯗꯨꯕꯨ ꯒꯥꯔꯤꯒꯤ ꯃꯅꯤꯡꯗ ꯄꯥꯜꯂꯤꯕ ꯃꯤꯡꯁꯦꯜ ꯑꯗꯨꯗ ꯀꯅꯥꯒꯨꯝꯕ ꯑꯃꯒꯤ ꯂꯨꯝꯕꯒꯤ ꯃꯑꯣꯡꯗ ꯀꯣꯛꯇꯣꯟ ꯈꯔ ꯎꯈꯤ ꯎꯔꯤꯕ ꯑꯗꯨꯒꯤ ꯃꯑꯣꯡꯗꯨ ꯒꯥꯔꯤꯒꯤ ꯃꯅꯤꯡꯒꯤ ꯗꯕꯥ ꯑꯗꯨꯗ ꯃꯅꯤꯡꯅ ꯐꯝꯂꯒ ꯃꯈꯣꯡꯅ ꯂꯩꯕꯥꯛꯇ ꯌꯥꯟꯊꯔꯒ ꯂꯩꯕꯒꯤ ꯃꯑꯣꯡꯅꯤ ꯃꯗꯨ ꯎꯕꯗ ꯒꯥꯔꯤ ꯃꯅꯨꯡꯗ ꯇꯣꯡꯂꯤꯕ ꯃꯈꯣꯏ ꯃꯃꯥꯟꯅꯕ ꯇꯔꯨꯛ ꯑꯗꯣ ꯑꯃꯒ ꯌꯦꯡꯅꯩ ꯑꯗꯨꯒ ꯍꯥꯏꯅꯩ "ꯀꯔꯤꯅꯣ ꯁꯤꯕꯣ ꯀꯅꯥ ꯑꯣꯏꯔꯖꯥꯠꯅꯣ?" "ꯑꯁ ꯈꯪꯗꯦ ꯅꯔꯦꯁ ꯅꯪꯒ ꯔꯣꯍꯤꯠ ꯅꯪꯒ ꯅꯕꯥꯅꯤ ꯊꯣꯛꯑꯒ ꯍꯥꯏꯐꯦꯠꯇ ꯌꯦꯡꯉꯨꯆꯣꯗꯅ ꯍꯥ." "ꯑꯦ ꯉꯝꯃꯔꯣꯏ ꯍꯤꯒꯠꯂꯒ ꯂꯩꯔꯝꯃꯗꯤ ꯑꯩꯗꯤ ꯃꯥꯡꯖꯔꯦꯅꯦ." "ꯑꯁ ꯅꯕꯥꯅꯤꯁꯤꯗꯤ ꯄꯥꯡꯗꯦꯍꯦ ꯌꯥꯔꯁꯦ ꯅꯣꯏ ꯇꯜꯂꯒ ꯇꯣꯛꯑꯣ ꯌꯦꯡꯉꯨꯔꯅꯨ ꯑꯃꯕꯨ ꯑꯣꯏꯔꯦ ꯑꯣꯏꯅꯤꯡꯕ ꯑꯃ ꯑꯣꯏꯖꯔꯁꯅꯨ ꯃꯥꯁꯨ ꯐꯝꯕ ꯋꯥꯔꯒ ꯃꯔꯥꯏ ꯆꯠꯆꯈ꯭ꯔꯅꯤ." "ꯅꯪꯁꯨ ꯌꯦꯡꯕ ꯀꯤꯔꯤꯔꯕ ꯍꯥ?" ꯑꯁꯨꯝꯅ ꯃꯈꯣꯏꯅ ꯋꯥꯔꯤ ꯁꯥꯟꯅꯔꯤꯉꯩ ꯃꯈꯣꯏꯒꯤ ꯒꯥꯔꯤ ꯃꯅꯤꯡꯗ ꯂꯩꯔꯤꯕ ꯑꯗꯣ ꯇꯞꯅ ꯍꯧꯒꯠꯂꯛꯂꯒ ꯒꯥꯔꯤꯒꯤ ꯃꯅꯤꯡꯂꯣꯝꯗ ꯑꯁꯨꯝ ꯆꯠꯈ꯭ꯔꯦ ꯉꯁꯥꯏꯗꯒꯤ ꯌꯥ ꯂꯥꯡꯂꯝꯕ ꯃꯌꯥꯝ ꯑꯗꯣ ꯇꯨꯃꯤꯟ ꯂꯩꯅꯩ ꯑꯗꯨꯒ ꯒꯥꯔꯤꯒꯤ ꯃꯅꯤꯡꯗ ꯆꯠꯈꯤꯕ ꯑꯗꯨꯗ ꯌꯦꯡꯗꯨꯅ ꯂꯩꯔꯤ ꯑꯁꯨꯝꯅ ꯒꯥꯔꯤꯒꯤ ꯃꯅꯤꯡꯗ ꯆꯠꯈꯤꯕ ꯑꯗꯣ ꯑꯁꯨꯝ ꯂꯥꯞꯊꯣꯛꯈꯤꯕꯅ ꯃꯁꯛ ꯎꯈꯤꯗ꯭ꯔꯦ ꯑꯁꯨꯝꯅ ꯒꯥꯔꯤꯒꯤ ꯃꯅꯤꯡꯗ ꯆꯠꯈꯤꯕ ꯑꯗꯨꯅ ꯍꯦꯛ ꯃꯥꯡꯈꯤꯕꯒ ꯒꯥꯔꯤ ꯃꯅꯨꯡꯗ ꯂꯩꯔꯤꯕ ꯃꯈꯣꯏ ꯃꯃꯥꯟꯅꯕ ꯇꯔꯨꯛ ꯑꯗꯨ ꯉꯔꯪ ꯋꯥ ꯇꯥꯟꯅꯔꯝꯃꯤ ꯖꯦꯀꯤꯅ ꯍꯥꯏꯔꯛꯏ "ꯚꯥꯏ ꯑꯩꯈꯣꯏ ꯃꯌꯥꯝ ꯃꯐꯝꯁꯤꯗ ꯁꯨꯝ ꯂꯩꯔꯗꯤ ꯌꯥꯔꯔꯣꯏ ꯑꯩꯈꯣꯏ ꯃꯐꯝꯁꯦ ꯊꯥꯗꯣꯛꯑꯒ ꯃꯅꯥꯛ ꯁ꯭ꯋꯥꯏꯗ ꯂꯩꯕ ꯌꯨꯝ ꯑꯃꯗ ꯆꯪꯖꯐꯝ ꯂꯧꯍꯧꯕꯅ ꯐꯅꯤꯀꯣ." ꯃꯗꯨꯗ ꯀꯥꯅꯟꯅꯁꯨ "ꯍꯣꯏꯅꯦ ꯑꯗꯨꯅ ꯐꯔꯅꯤ ꯕꯦꯔꯥ ꯑꯃ ꯇꯧꯔꯛꯀꯗꯧꯕ ꯃꯥꯜꯂꯤꯀꯣ." ꯃꯗꯨꯗ ꯌꯥꯏꯃꯅ "ꯍꯧꯖꯤꯛꯄꯨ ꯀꯃꯥꯏꯅ ꯀꯥꯏꯗ ꯆꯠꯇꯣꯏꯅꯣ ꯒꯥꯔꯤꯁꯤꯗꯒꯤ ꯍꯦꯛ ꯀꯨꯝꯊꯕꯗ ꯈꯣꯡꯗꯒ ꯇꯥꯞꯀ ꯄꯥꯏꯔꯛꯑꯣꯅꯦ ꯍꯥ ꯂꯣꯏꯔꯦꯕ." "ꯑꯁ ꯌꯥꯏꯃ ꯅꯪ ꯁꯤꯗꯤꯕ ꯀꯔꯥꯏꯗꯩꯅꯣ ꯋꯥ ꯌꯥꯝ ꯉꯥꯡꯉꯤꯍꯦ." "ꯗꯣꯔꯦꯟ ꯅꯪꯒ ꯔꯣꯍꯤꯟ ꯅꯪꯒ ꯅꯕꯥꯅꯤ ꯍꯥꯟꯅ ꯀꯨꯝꯃꯣ ꯑꯗꯨꯒ ꯑꯩꯈꯣꯏ ꯃꯊꯪ ꯀꯨꯝꯃꯛꯀꯦ." "ꯑꯦ ꯅꯨꯡꯉꯥꯏꯗ ꯕꯜꯂꯤꯍꯥꯔꯤ ꯅꯪ ꯃꯉꯥꯏꯔꯦꯅ ꯁꯤꯡꯉꯤꯁꯦ ꯍꯥ ꯅꯪ ꯍꯥꯟꯅ ꯀꯨꯝꯃꯨꯗꯅ ꯑꯗꯨꯗꯤ." "ꯑꯁ ꯑꯗꯨꯗꯤ ꯑꯩꯈꯣꯏ ꯁꯨꯝ ꯂꯩ ꯇꯥꯕꯅꯤꯅꯦ ꯍꯥ." ꯑꯁꯨꯝꯅ ꯒꯥꯔꯤ ꯃꯅꯨꯡꯗ ꯂꯩꯔꯤꯕ ꯃꯈꯣꯏ ꯇꯔꯨꯛ ꯑꯗꯨ ꯃꯔꯥꯡ ꯂꯥꯡꯂꯤꯉꯩ ꯒꯥꯔꯤꯒꯤ ꯃꯊꯛ ꯑꯗꯨꯗ ꯀꯔꯤꯒꯨꯝꯕ ꯑꯃ ꯐꯜ ꯂꯥꯎꯅ ꯆꯣꯡꯈꯠꯂꯛꯄꯒꯤ ꯃꯑꯣꯡ ꯑꯃ ꯇꯧꯔꯛꯏ ꯑꯗꯨꯝꯅ ꯇꯧꯔꯛꯄ ꯑꯗꯨꯗ ꯒꯥꯔꯤ ꯃꯅꯨꯡꯗ ꯂꯩꯔꯤꯕ ꯖꯦꯀꯤꯅ ꯒꯥꯔꯤ ꯑꯗꯨꯒꯤ ꯃꯊꯛꯇꯨꯗ ꯃꯈꯨꯠꯅ ꯇꯪ ꯊꯤꯟꯈꯤ ꯃꯗꯨꯗ ꯏꯊꯥ ꯊꯥꯖꯗꯅ ꯍꯧꯗꯣꯡ ꯑꯃꯅ ꯈꯣꯡꯕꯒꯤ ꯈꯣꯟꯖꯦꯜ ꯇꯥꯈꯤ ꯈꯣꯟꯖꯦꯜ ꯑꯗꯨ ꯇꯥꯕꯗ ꯂꯩꯔꯤꯕ ꯃꯌꯥꯝ ꯑꯗꯨꯅ "ꯑꯦ ꯀꯩꯅꯣ ꯇꯥꯔꯤꯕꯁꯤꯕꯣ ꯍꯧꯗꯣꯡ ꯅꯠꯇ꯭ꯔꯣ ꯁꯤꯕꯣ ꯁꯣꯏꯗ꯭ꯔꯦ ꯃꯁꯦ ꯑꯃꯗꯨ ꯁꯣꯏꯗꯅ ꯑꯣꯏꯔꯝꯃꯅꯤ." ꯑꯁꯨꯝꯅ ꯈꯜꯂꯒ ꯇꯨꯃꯤꯟꯅ ꯂꯩꯅꯩ ꯃꯁꯤꯗꯒꯤ ꯍꯧꯗꯣꯡꯅ ꯈꯣꯡꯕꯒꯤ ꯈꯣꯟꯖꯦꯜ ꯇꯥꯔꯝꯕ ꯑꯗꯣ ꯇꯥꯈꯤꯗ꯭ꯔꯦ ꯃꯗꯨꯗ ꯖꯦꯀꯤꯅ "ꯑꯩꯈꯣꯏ ꯁꯨꯃꯥꯏꯅ ꯁꯨꯝ ꯂꯩꯕꯁꯤꯅꯗꯤ ꯌꯥꯔꯣꯏꯗ ꯀꯥꯟꯅꯗꯦ ꯁ꯭ꯋꯥꯏꯗ ꯂꯩꯕ ꯌꯨꯝ ꯑꯃꯗ ꯆꯪꯅꯕ ꯇꯧꯁꯦꯃꯤ." ꯃꯁꯤ ꯍꯥꯏꯔꯒ ꯒꯥꯔꯤꯒꯤ ꯊꯣꯡ ꯑꯗꯨ ꯐꯠ ꯍꯥꯡꯗꯣꯛꯏ ꯑꯗꯨꯒ ꯃꯥꯒꯤ ꯐꯣꯟ ꯑꯗꯨ ꯐ꯭ꯂꯥꯁ ꯀꯥꯞꯂꯒ ꯃꯈꯥꯗ ꯀꯨꯝꯊꯩ ꯒꯥꯔꯤꯒꯤ ꯃꯅꯨꯡꯗ ꯊꯥꯜꯂꯤꯕ ꯃꯩꯉꯥꯜ ꯑꯗꯨꯅ ꯒꯥꯔꯤꯒꯤ ꯑꯀꯣꯏꯕ ꯑꯗꯨꯗ ꯐꯖꯅ ꯑꯗꯨꯝ ꯉꯥꯜꯂꯤ ꯖꯦꯀꯤꯅ ꯀꯨꯝꯊꯈꯤꯕ ꯑꯗꯨꯗ ꯒꯥꯔꯤ ꯃꯅꯨꯡꯗ ꯂꯩꯔꯤꯕ ꯌꯥꯏꯃ ꯀꯥꯅꯟ ꯑꯃꯗꯤ ꯔꯣꯍꯤꯠ ꯃꯈꯣꯏꯁꯨ ꯀꯨꯝꯊꯔꯛꯂꯤ ꯃꯁꯤꯗꯒꯤ ꯃꯈꯣꯏꯅ ꯒꯥꯔꯤꯒꯤ ꯑꯀꯣꯏꯕꯗ ꯀꯣꯏꯌꯦꯡ ꯌꯦꯡꯏ ꯑꯗꯨꯒ ꯃꯐꯝ ꯑꯗꯨꯗꯒꯤ ꯈꯔ ꯂꯥꯞꯅ ꯎꯔꯤꯕ ꯌꯨꯝꯁꯤꯡ ꯑꯗꯣ ꯌꯦꯡꯉꯨꯅꯕ ꯂꯝꯕꯤꯁꯨ ꯌꯦꯡꯂꯤ ꯑꯁꯨꯝꯅ ꯀꯥꯅꯟꯅ ꯑꯁꯨꯝ ꯀꯣꯏꯌꯦꯡ ꯌꯦꯡꯂꯛꯄꯗ ꯒꯥꯔꯤꯒꯤ ꯃꯊꯛ ꯑꯗꯨꯗ ꯍꯦꯛ ꯌꯦꯡꯂꯨꯔꯤ ꯃꯇꯝ ꯑꯗꯨꯗ ꯃꯨꯁꯤꯟ ꯃꯨꯕ ꯐꯤ ꯖꯣꯝ ꯁꯦꯠꯄ ꯃꯁꯝ ꯌꯥꯝꯅ ꯁꯥꯡꯕꯤ ꯅꯨꯄꯤ ꯑꯃ ꯈꯣꯡꯒ꯭ꯔꯥꯏ ꯆꯜꯂꯒ ꯐꯝꯂꯒ ꯂꯩꯔꯝꯈꯤ ꯃꯗꯨ ꯎꯕꯗ ꯀꯥꯅꯟꯗꯤ "ꯍꯣꯏꯃꯥ" ꯍꯥꯏꯅ ꯀꯟꯅ ꯂꯥꯎꯔꯒ ꯒꯥꯔꯤ ꯃꯅꯨꯡꯗ ꯆꯣꯡꯁꯤꯟꯈꯤ ꯀꯥꯅꯟꯅ ꯀꯟꯅ ꯂꯥꯎꯔꯝꯃꯒ ꯒꯥꯔꯤꯗ ꯆꯣꯡꯁꯤꯟꯈꯤꯕ ꯑꯗꯨꯗ ꯖꯦꯀꯤ ꯑꯃꯗꯤ ꯌꯥꯏꯃꯁꯨ ꯈꯪꯗꯨꯅ ꯒꯥꯔꯤ ꯃꯅꯨꯡꯗ ꯄꯔꯞ ꯆꯣꯡꯁꯤꯟꯈꯤ ꯑꯗꯨꯒ ꯉꯥꯏꯍꯥꯛ ꯂꯩꯔꯒ ꯔꯣꯍꯤꯠꯁꯨ
gari aduda chensilai aduga thong ado sat lonsilli aduga kananda kaidorage haina hangi maruda kanana masa adu thak thak ni aduga sor thabet holaga bai gari mathakta phamhorabani ai imit mangna uhorabani karangi wadu tabada mayamado soi lawi aduga gari gi akoibada koyeng yengi masitagi makoi gari manungda nonganba ngaiba taki makoina pung yengrubada ahingi pung ani helamli maruda makoina mayam war suwana nonganba phawba ngairasi nongsu ngadore asumna hanaduna makoi tumin leinari tanja aduda gari gi mamangda karino muri tauba ama ling chakpadawna tauki maduda rohitna kaino asibo light kapaga yengsi asi haiduna gari gi light ado thali matam aduda gari gi mamangda ahan ama cycle thauraga asum chakkibado makoin uki maduda rohitna asigi ahan se swadagi mi oramalaini ai koge masi haramlaga gari dagi phat kumtharaga ahan aduda o ipal amta ngai bu kho wam ta haijege asumna kaurubada cycle thoriba ahan ado cycle thoba adu sab lepkhrai maduda rohitna ahal adugi manakta prap sanction ge tawbuda yaima jeki amati atai mamanaba singna yalami aduga mahakpu gari manungda pusilai maduda rohitna kaino ahan sida mateng khara panghaladi pharoidro nu sidiba matam aduda jekina he budu nang asigi ahan se karino khangabo ha lambi maya sida aikoi gari sina khamlaga leire aduga mafam sidagi thaukiba ukhidaba cycle asina gari mamangda thau leirame masi nang karino khangabro ha hoine mana gari gi mamangda thauge haradi aikoi no pham thuine asumna hainaraga makhoi mayamadu gari mamangda leiriba cycle thaupa ahan aduda yengduna leiri ahan adusu masi sungleng lengdi adum lei asum leirambadagi ahan adugi mamai ado gari romda tapna asum leiselai asumna leiselakpada ahan adugi mamai ado musin muna kathekpa manki adubu macet ama uba horakpanina phajana di khangdri tanja aduda gari adugi oirum thangba thong aduda kok thilai gari gi manungda leiriba ahan adugi phibam adu ubada mihun chenga chingum naraga leiringai tanja aduda kok thilakpa aduda makhoi khangpret khangki aduga kanna su launaki adubu kok launa thilak amba adudi tuminna amuk leikhrai maduda makhoina gari mamangda amuk jingrubadadi ahan adu su leiramdrei matam aduda makhoi taruk na tongliba gari ado tapna chatpagum tawli maduda jekidu gari khanmanu khangdi gari gi thong adu phat hangdoklaga kana no haina kanna lauki masidagi gari manungda leiriba makhoi manga adusu gari dagi loina kumtharaklaga kanna lauki makhoi tarukna adumna kanna koilaw lawbo aduta mafamado koilang langli masidagi amuk dorena gari adu isai hauna amuk thagalai asum tawna makhoina koilang langbadagi ngasai makhai kiramba thakalamba mayamado khara makhai di mangkhri maduda dorena as akhoi si pangida ngasaina sumaina isai tharaga ya langa leramadi kemna tawjara moidabani maduda amana mani bai khonjal adu tabada dorena tungda sat lethoi adubu kana amata di leramdi maduda doren swai lauki masa adu bang sagalai aduga kuyeng yengi maduda jekina doren kaidorage kainu kuyeng yengi dubo kari amuk torage bai jeki nang hauji aingonda mani bai hairamro aidi haidina adudi kanan yaima nang hairamro kainu hairambrabo as aingonda mani bai hairambraba aidi adudi kana horajano torena tarotliba mawong aduda mayamado amuk kineraktuna gari manungda amuk kakhatnari adubu angakpa amana makhoigi marakta rohit jaromdrei maruda jekina rohiti madi kai chakraba asumna jekina hanglakpada mayamsu koyeng yingneri adubu rohiti yaromdrei masidagi makhoina gari gi mingseladu sintharaga koyeng yengbada rohitu lepaga leiba uki
Maduda Yaimaga Durengana, Garidagi Kumtaraga, Rohit, Sidaka Duramino, ha, like Oribro, Sangaslao, Asumna, Makoi Ohumadu, Garida Amuk Kakali, Mastigi Makoi Taruptu, Tumina Amuk Laki, Tanza Aduta, Zekiki Fonda, Kolama Laki, Koladu Lakwada, Zeki, Rohitki Manataki, Kara Hantu E. Zeki Mawanga Duda Mayamna, Kanutoriduna, ha, Nangshu like Tongabo, High Nahanar E, Maduda, Zekina Mayamda, Bye, Ruina Pontor E. Still Rohisina, Kanbaruhino. Zekiki Waduda Mayamdo, Ruhiki Manataki, Zerasera Hantukney. Tanza Aduda Ruhito, Mamit Musin Musla E, Aduga, Mamitagi, Musin Muba E Mayamama Taraki, Aduga Mayado, Musin Muna Higatlaga, Akiba Konjal Amada, Kana Laur E. Asumna Torokpa Aduda, Gari Manunda Ladiba, Makoi Punama, Gari Dagi, Pan Songtaraga, Mana Tokpa, Sender E, Maruda Dorena Mayambu, Koksinduna, Lambi Adugi, Awang Pangna, Sender E, Maduda Zekina, Rohita Amu Handuna, Phone Toki, Maduda Rohito, Yamna Kiba Mawonda, Phone Wuglaki. Hello, bye Zeki, Nakoi Kajalege. I am the low. Ngako bye, Taptoko. No, how you Kajalege. Mopom Hiro, a Quilaki. Bye, I water supply Amanba Magi, Ishing Lenedaba, Matakuptaba, Tinky Amagiman the lady. No quick Kratula. Eh, Kaino Ashibo. I do give a pump to the AD Imana Popo the Gibu Uzine. No, I know my Pokta Su Urangoni Tate. Location Tain in a Pichivita Lake, the Locasalama Taxilane. The Doena. Eh, can you Zekina Hido? Say, cry, Pond to Biro Ipagase. Asumna, Zekiri Pondu, Dorena Lauraga. Hello, Rohit, Nankajalake, ha. Bye. I couldn't Gari Carniva do the Gi, Karasalaga, Yelom the Lambia Matepani. Other Sumla Aga Uyam Nahova, water supply gi, Saga Masuleba Mapamama, Tinagani. Adu Pawala, I adu the lady. As Adu the Nandika was telling me, ha. Butama Moch in the Lamaga, as Nang Shidiba, Fare, a Quilage, Swordy Holomuhevai, Tametame. Asumna, Pondo Tamnaba Matung, Zeki, Doren Amati, Mokogi Mamanaba Singdu, Rohita Hadak Liba, Mapamaduda, Satki. Matamaduda, Makoina, Punki Lubada, Nungalam Daigi, Punga Home Helamle. Mokoi Mayamdu, no Sunga, Dore Kalubada, Karamakati, Nungaijari. Asumna, Mokoi Mangadu, Rohita Hadak Liba, Mapamaduda, Asum Lapana, Rohita Harakpa, Sangadu Urakli. Maduda Mayamna, Asida Lady Semare. Asumna Hairaga, Rita Pon Tauduna, By equate your A. Nang Kanalaro, equate upon Kanganaba. Asumna Haibadagi, Rohitna, Kana Laur E. Rohina Adumna, Kana Laurapa Aduda, Makoi Mangana Taraduna, Makoi Mangamak, Pamaduda Sensili, Matamaduda Rohito, Ising Laitaba, Tinki Amata, Tasilaga, Pamlaga Ledami. Masidagi, Makoi Mamanaba Mayamna, By Kakalo, Haiduna. Mahapu Makut Pajna Sinkali Matam Aduda Rohitna Tinki Adugi Kachin Amada Kina Yengi Adubu Lariba Mayamnasu Rohina Yengliba Kachin Aduda Yengi Adubu Makuna Yemudadi Kanamata Ukidi Maruda Zekina Yare Rohit Kona Yingero Akoi Swai Laure Lasilo Masi Haiduna Mayamna Rohipu Makut Pajna Sinkali Aduga Makoi Manak Ada Leba Yum Amada Sangsilasi Haiduna Asum Lai Makoina Asum Lakpada Makoi Tungda Karigumba Ama Asum Inerpatuna Short Inner E Maduda Dorena Tungda Sat Letuaga Yinubada Kanda Lauraga Mahak Laimaida Haitera E Aduga Masa Ado Padrak Takre Aduga Machin Adusu Krak Chichene Maduda Yaimana Dorian Bukana Kauki Aduga Akoiba Dusu Kuyingi Masitaki Zekina Dorian Du Lai Patabagi Tawai Sangba Mali Haiduna Dorian Bu Posalaga Punanaba Haibadagi Mokoi Mayamna Tauduna Yaimagi Mananganda Tangatlaga Yaimana Dorian Bu Poduna Pura E Asumna Mokoi Gam Lapana Yum Amagi Tongal Jorokli Masidagi Mokoi Mamanaba Singdu Tongal Aduda Paraprapsang E Makoina Adumna Sangakpa Aduda Dorian Do Kapsong Amuk Song E Aduga
ꯂꯩꯀꯥꯏ ꯑꯗꯨꯗ ꯂꯩꯔꯤꯕ ꯍꯨꯏꯁꯤꯡ ꯑꯗꯨ ꯀꯞꯅꯕ ꯍꯧꯔꯛꯂꯤ ꯑꯗꯨꯒ ꯃꯈꯣꯏꯅ ꯆꯪꯂꯛꯂꯤꯕ ꯌꯨꯝ ꯑꯗꯨꯒꯤ ꯂꯩꯖꯔꯤꯕ ꯁꯟ ꯄꯥꯋꯔ ꯑꯅꯤ ꯑꯗꯨꯁꯨ ꯀꯟꯅ ꯈꯣꯡꯕ ꯍꯧꯔꯛꯏ ꯇꯧꯔꯛꯂꯤꯕ ꯃꯑꯣꯡ ꯑꯗꯨꯗ ꯊꯣꯡꯒꯥꯜꯗ ꯆꯪꯂꯛꯂꯤꯕ ꯃꯈꯣꯏꯁꯤꯡ ꯑꯗꯣ ꯀꯤꯕꯅ ꯂꯣꯏꯔꯤ ꯃꯗꯨꯗ ꯖꯦꯀꯤꯅ ꯌꯨꯝ ꯑꯗꯨꯗ ꯄꯔꯞ ꯆꯦꯟꯁꯤꯟꯗꯨꯅ ꯊꯣꯡ ꯍꯥꯡꯕꯤꯅꯕ ꯀꯟꯅ ꯀꯧꯈꯤ ꯃꯇꯝ ꯑꯗꯨꯗ ꯃꯈꯣꯏ ꯅꯨꯄꯥ ꯑꯅꯤ ꯊꯣꯔꯛꯈꯤ ꯊꯣꯔꯛꯂꯤꯕ ꯅꯨꯄꯥ ꯑꯅꯤ ꯑꯗꯨꯒꯤ ꯃꯅꯨꯡꯗ ꯌꯥꯎꯔꯤꯕ ꯈꯔ ꯅꯍꯥ ꯑꯣꯏꯕ ꯖꯦꯀꯤ ꯍꯣꯏꯒꯤ ꯂꯦꯡ ꯑꯣꯏꯒꯗꯕ ꯅꯨꯄꯥ ꯃꯆꯥ ꯑꯗꯨꯗꯤ ꯈꯪꯄ꯭ꯔꯦꯛ ꯈꯪꯈꯤ ꯑꯗꯨꯒ ꯃꯥꯗꯤ ꯏꯃꯨꯡꯗ ꯆꯦꯟꯁꯤꯟꯈꯤ ꯃꯗꯨꯗ ꯖꯦꯀꯤ ꯍꯣꯏꯅ ꯀꯩꯅꯣ ꯑꯩꯈꯣꯏꯁꯤꯕꯨ ꯀꯩꯗꯧꯔꯖꯥꯠꯅꯣ ꯁꯤꯔꯕ ꯖꯥꯠꯂꯅꯦ ꯀꯩꯅꯣ ꯁꯤꯔꯝꯃꯣꯏꯗ ꯑꯁꯨꯝꯅ ꯋꯥꯈꯜ ꯆꯔꯥꯡꯅꯔꯒ ꯂꯩꯔꯤꯉꯩ ꯌꯨꯝ ꯑꯗꯨꯗꯒꯤ ꯊꯣꯔꯛꯂꯤꯕ ꯑꯍꯟ ꯑꯗꯨꯅ ꯅꯈꯣꯏꯕꯨ ꯀꯅꯥꯅꯣꯅꯦ ꯀꯩꯗꯧꯕ ꯂꯥꯛꯄꯅꯣ ꯑꯁꯨꯝꯅ ꯍꯪꯉꯛꯄ ꯑꯗꯨꯗ ꯖꯦꯀꯤꯅ ꯃꯈꯣꯏꯗ ꯊꯣꯛꯂꯤꯕ ꯊꯧꯗꯣꯛ ꯈꯨꯗꯤꯡꯃꯛ ꯇꯝꯈꯤ ꯑꯗꯨꯒ ꯗꯣꯔꯦꯟꯅ ꯋꯥꯈꯜ ꯇꯥꯈꯤꯗ꯭ꯔꯦ ꯍꯥꯏꯅ ꯋꯥꯔꯤꯁꯤꯡ ꯑꯗꯨ ꯂꯤꯔꯝꯃꯤ ꯃꯁꯤꯗꯒꯤ ꯑꯍꯟ ꯑꯗꯨꯅ ꯃꯥꯒꯤ ꯃꯆꯥꯅꯨꯄꯥꯁꯤꯡ ꯀꯧꯊꯣꯛꯇꯨꯅ ꯃꯥꯡꯒꯣꯜꯗ ꯐꯛ ꯑꯃ ꯊꯥꯍꯜꯂꯒ ꯇꯨꯔꯦꯟꯕꯨ ꯍꯤꯞꯍꯟꯈꯤ ꯃꯁꯤꯗꯒꯤ ꯑꯍꯟ ꯑꯗꯨꯅ ꯂꯥꯏ ꯈꯣꯏꯔꯝꯁꯤ ꯍꯥꯏꯗꯨꯅ ꯃꯥꯒꯤ ꯏꯃꯨꯡ ꯃꯅꯨꯡꯗ ꯂꯥꯏ ꯈꯣꯏꯔꯝꯅꯕ ꯄꯣꯠꯂꯝ ꯆꯩꯔꯝ ꯂꯥꯡꯍꯟꯗꯨꯅ ꯂꯥꯏ ꯈꯣꯏꯔꯝꯕ ꯍꯧꯔꯛꯏ ꯃꯇꯝꯁꯤ ꯅꯣꯡꯉꯥꯟꯐꯨꯡ ꯇꯧꯔꯛꯂꯕꯅꯤ ꯑꯗꯨꯅ ꯌꯨꯝ ꯑꯗꯨꯒ ꯌꯨꯝꯂꯣꯟꯅꯕꯗ ꯂꯩꯔꯤꯕ ꯃꯤꯁꯤꯡꯁꯨ ꯉꯔꯪ ꯂꯥꯡꯅꯕ ꯑꯗꯨ ꯇꯥꯕꯗꯒꯤ ꯃꯊꯪ ꯍꯧꯒꯠꯅꯔꯛꯂꯤ ꯁꯣꯝꯗ ꯑꯍꯟ ꯑꯗꯨꯅ ꯂꯥꯏ ꯈꯣꯏꯔꯝꯃꯒ ꯗꯣꯔꯦꯟꯒꯤ ꯃꯊꯕꯥꯛꯇ ꯅꯝꯂꯒ ꯂꯩꯋꯥ ꯈꯔ ꯁꯣꯜꯂꯤ ꯃꯇꯝ ꯑꯗꯨꯗ ꯗꯣꯔꯦꯟꯗꯣ ꯁꯣꯔ ꯐꯨꯡꯒꯠꯄꯒꯤ mawong ꯇꯧꯔꯛꯂꯝꯂꯒ ꯑꯃꯨꯛ ꯇꯨꯃꯤꯟꯅ ꯂꯩꯈꯤ ꯁꯣꯝꯗꯅ ꯔꯣꯍꯤꯠꯇꯨ ꯃꯊꯟꯇ ꯃꯨꯔꯨꯝ ꯁꯣꯟꯕ ꯍꯧꯔꯛꯏ ꯑꯗꯨꯒ ꯀꯅꯥꯒꯨꯝꯕ ꯑꯃꯒ ꯋꯥꯔꯤ ꯁꯥꯟꯅꯕꯗꯧꯅ ꯃꯈꯨꯠ ꯃꯁꯥꯗꯨ ꯑꯃꯨꯛ ꯇꯤꯡꯊꯣꯛ ꯑꯃꯨꯛ ꯀꯣꯟꯁꯤꯟ ꯇꯧꯔꯛꯏ ꯃꯗꯨꯗ ꯗꯣꯔꯦꯟꯕꯨ ꯂꯥꯏꯀꯠꯅꯔꯤꯕ ꯑꯍꯟ ꯑꯗꯨꯅ ꯅꯨꯄꯥ ꯃꯆꯥ ꯑꯁꯤꯁꯨ ꯄꯨꯁꯜꯂꯛꯎ ꯑꯁꯨꯝꯅ ꯍꯥꯏꯔꯛꯄꯗꯒꯤ ꯖꯦꯀꯤꯒ ꯌꯥꯏꯃꯒꯅ ꯔꯣꯍꯤꯠꯄꯨ ꯑꯍꯟ ꯑꯗꯨꯒꯤ ꯃꯅꯥꯛꯇ ꯄꯨꯁꯤꯜꯂꯤ ꯃꯗꯨꯗ ꯔꯣꯍꯤꯠꯅ ꯑꯍꯟ ꯑꯗꯨꯒꯤ ꯃꯅꯥꯛꯇ ꯆꯪꯗꯅꯕ ꯌꯥꯝꯅ ꯀꯟꯅ ꯍꯣꯠꯅꯔꯛꯏ ꯃꯁꯤꯗꯒꯤ ꯃꯈꯣꯏ ꯃꯃꯥꯟꯅꯕ ꯃꯌꯥꯝꯅ ꯅꯝꯗꯨꯅ ꯊꯥꯡꯉꯒ ꯄꯨꯁꯤꯟꯈꯤ ꯃꯁꯤꯗꯒꯤ ꯑꯍꯟ ꯑꯗꯨꯅ ꯈꯨꯕꯥꯛ ꯑꯍꯨꯝꯂꯛ ꯈꯨꯔꯒ ꯗꯣꯔꯦꯟ ꯑꯃꯗꯤ ꯔꯣꯍꯤꯠꯀꯤ ꯃꯈꯨꯠꯇ ꯄꯥꯏꯔꯒ ꯂꯩꯋꯥ ꯀꯌꯥ ꯂꯦꯞꯇꯅ ꯁꯣꯜꯂꯛꯏ ꯑꯗꯨꯝꯅ ꯇꯧꯔꯛꯄꯗ ꯗꯣꯔꯦꯟꯗꯤ खप अमुक चोंबा नतना करीमता तौदे अदुबु सोमदा रोहितती कन्ना लाउबा मसा अदु सिंथेकपा अमति अहन अदुदा फुननबा कन्ना होनरई मसिदगी जेकी होगी ममनबा सिंगना सेंसिंदुना महाकु फाखी असुमना अहन अदुना लाई खोरमलकपदा रोहितु तपना असुम तपथरक्तुना लैमाइदा लोंगना हिपख्रे मसिदगी अहन अदुना यारे कैसु तौररोय मकोइना वाखल तरक्ट्री फावबा फक्सिदा हिफलुको असुमना हारमलगा अहन अदुदी अयुक्की लाई खोरम मतम यौरे हाइदुना इरुजबा चतख्रे मतम अदुदा मयामना नखोइगी सिबु कमाना तबनोने हाइना हंगनरई मदुदा जेकिना अइखोइसे ngarang yausang kuiba lakpani aduda अइखोइना थाबल लोरगा युमदा हनबदा गाड़ी थाव लोइखिबदगी अहेंग ले असिना गाड़ी मनुंगदा लैरिङै थौदोकसे मथंग थोरकपनी असुमना वारी मथंग लिरकपदा वारी तारिबा नहा अमना अदो इताव हाइगद्रा नखोइना गाड़ी थाव लोइखिबा मफमदुदी कदाइदनो सिदगी क्याम लापके मदुदा जेकिना सिदगी खरा चलगा वाटर सप्लाई अमनबा अमा लेबदो अरुदगी खरा चलगा वोइरोमदा थेकपा लंबिदुदगी खरा चलगा लेरे ए अदुबु मेन रोड लेब्रने अदुदी लबुक ताबा मीगी हाइनबी पलिदुनीने लाई मकुलनी अदुदा अहिंग लेइबा नुपा अदुगी वादु ताबदा मखोइ ममनबा सिंगदो यिंगनै मदुदा नुपा अदुना फरेसे इताव मयाम कैसु खलुरनो हौजिक्ती नोंसु ngaledana नखोइना चंगैसे खुल लेकाय असिदा ममिंग ख्वाइदगी चतलिबा अमाइबा इबोतोन हाइदो अदुगी युमनी नखोइगी नराइबक फबा हाइबदुनी मफम अदुदा वोंगनबा लाइदी नोंग nganbana हानख्रबदी सोदना अदुम सिबनी अदो नोइदी चेंग लेबदगी हिंगहौरे फरे गाड़ीगी थावदो आइगा लेरुरसी सिदगी खरा चलगा जोलबने असुमना वारे सानरिङै दोरेनगा रोहितकासु वाखल लाक्लै मरुदा जेकिना नबानी कैसु तौद्रबो हाइना हंगी मरुदा दोरेना तौद्रे बाय हाइना खमई रोहितनासु तौद्रे हाइना खमई मदुदा जेकिना अदो रोहित
ꯅꯪꯅ ꯀꯃꯥꯏꯅ ꯑꯩꯈꯣꯏꯒꯤ ꯏꯔꯛꯇꯒꯤ ꯌꯥꯎꯔꯝꯗ꯭ꯔꯤꯕ ꯒꯥꯔꯤ ꯃꯅꯨꯡꯗꯨꯗꯅ ꯅꯪꯒ ꯆꯞ ꯃꯥꯟꯅꯕ ꯕꯨꯠ ꯑꯃ ꯊꯅꯝꯃꯒ ꯀꯗꯥꯏꯗ ꯆꯠꯂꯤꯅꯣ ꯍꯥꯏꯕꯅꯤꯗ ꯃꯗꯨꯗ ꯔꯣꯍꯤꯠꯅ ꯚꯥꯏ ꯑꯩꯁꯨ ꯈꯪꯗꯦ ꯑꯩꯈꯣꯏ ꯃꯌꯥꯝ ꯒꯥꯔꯤꯗꯒꯤ ꯀꯨꯝꯊꯔꯒ ꯁ꯭ꯋꯥꯏꯗ ꯂꯩꯕ ꯌꯨꯝ ꯑꯃꯗ ꯆꯪꯁꯤ ꯍꯥꯏꯅꯕꯗꯒꯤ ꯑꯩꯈꯣꯏ ꯃꯌꯥꯝ ꯑꯩꯅ ꯂꯩꯔꯝꯕ ꯃꯐꯝ ꯑꯗꯣꯝꯗ ꯂꯥꯛꯈꯤꯕꯅꯤ ꯑꯗꯨꯗꯒꯤ ꯑꯩꯅ ꯃꯐꯝꯗꯨ ꯌꯧꯔꯛꯄꯗꯗꯤ ꯅꯣꯏꯗꯤ ꯑꯩꯒꯤ ꯏꯅꯥꯛꯇ ꯑꯃꯠꯇ ꯂꯩꯔꯝꯗ꯭ꯔꯤ ꯇꯥꯟꯖꯥꯗꯨꯗ ꯅꯨꯄꯤ ꯑꯃꯅ ꯑꯩꯕꯨ ꯁꯣꯝꯗ ꯂꯥꯛꯑꯣꯅ ꯀꯧꯔꯛꯄꯗꯒꯤ ꯑꯩꯁꯨ ꯃꯥꯒꯤ ꯃꯇꯨꯡ ꯏꯟꯅꯔꯒ ꯑꯗꯨꯝ ꯆꯠꯂꯦ ꯑꯗꯨꯕꯨ ꯅꯨꯄꯤ ꯑꯗꯨꯒꯤ ꯃꯈꯣꯡꯗꯣ ꯂꯩꯕꯥꯛ ꯇꯥꯗꯦ ꯀꯝꯂꯥꯀꯤ ꯃꯈꯥꯒꯩꯗꯤ ꯃꯃꯤ ꯁꯥꯃꯤ ꯎꯕ ꯐꯪꯗꯦ ꯄꯥꯏꯔꯒ ꯆꯠꯄꯗꯧꯅ ꯇꯧꯈꯤ ꯑꯗꯨꯒ ꯑꯩꯅ ꯀꯥꯞꯂꯤꯕ ꯐ꯭ꯂꯥꯁ ꯂꯥꯏꯠ ꯑꯗꯨꯅꯁꯨ ꯃꯥꯒꯤ ꯃꯃꯤ ꯇꯥꯈꯤꯗꯦ ꯃꯗꯨꯗ ꯑꯩ ꯃꯁꯤꯗꯤ ꯃꯕꯨꯡ ꯑꯃꯅꯤ ꯍꯥꯏꯗꯅ ꯇꯞꯅ ꯂꯩꯊꯍꯧꯔꯒ ꯆꯦꯟꯒꯦ ꯍꯥꯏꯗꯅ ꯃꯃꯥꯏ ꯂꯩꯊꯣꯔꯛꯄꯗꯗꯤ ꯑꯩꯒꯤ ꯏꯃꯥꯡꯗ ꯂꯦꯞꯄꯒ ꯂꯩꯔꯝꯃꯤ ꯃꯗꯒꯤ ꯑꯩꯁꯨ ꯃꯐꯝ ꯈꯪꯗꯅ ꯀꯣꯏꯆꯦꯟ ꯆꯦꯟꯕꯗ ꯁꯣꯏꯕꯗꯒꯤ ꯇꯦꯡꯀꯤꯗꯨꯗ ꯇꯥꯁꯤꯟꯕꯅꯤ ꯃꯗꯨꯗ ꯑꯩꯅ ꯅꯈꯣꯏꯗ ꯐꯣꯟ ꯇꯧꯔꯕ ꯃꯇꯨꯡ ꯐꯣꯟꯗꯨ ꯍꯦꯛ ꯊꯝꯕꯒ ꯅꯨꯄꯤꯗꯣ ꯇꯦꯡꯀꯤ ꯑꯗꯨꯗ ꯆꯣꯡꯊꯔꯛꯏ ꯑꯗꯨꯒ ꯇꯦꯡꯀꯤ ꯑꯗꯨꯗ ꯀꯣꯏꯆꯠ ꯆꯠꯂꯒ ꯑꯩꯕꯨ ꯊꯤꯈꯤ ꯃꯇꯝꯗꯨꯗ ꯅꯣꯏꯅ ꯐꯣꯟ ꯇꯧꯔꯛꯑꯒ ꯀꯟꯅ ꯂꯥꯎꯔꯛꯑꯣ ꯍꯥꯏꯕꯗꯨꯗ ꯑꯩ ꯁꯤꯔꯦ ꯐꯔꯦ ꯆꯪꯉꯦ ꯐꯔꯦ ꯈꯟꯗꯅ ꯑꯩꯅ ꯀꯟꯅ ꯂꯥꯎꯈꯤ ꯑꯗꯨꯝꯅ ꯂꯥꯎꯔꯕꯗꯨꯗ ꯅꯨꯄꯤ ꯑꯗꯨꯅ ꯑꯩꯒꯤ ꯏꯅꯥꯛꯇ ꯆꯪꯁꯤꯜꯂꯛꯈꯤꯕꯅꯤ ꯑꯗꯨꯗꯒꯤ ꯑꯩ ꯋꯥꯈꯜ ꯑꯗꯨꯝ ꯇꯥꯈꯤꯗ꯭ꯔꯦ ꯑꯩꯅ ꯒ꯭ꯌꯥꯟ ꯂꯥꯛꯄꯗ ꯁꯤꯗ ꯂꯩꯔꯝꯃꯤꯁꯤꯅꯤ ꯔꯣꯍꯤꯠꯀꯤ ꯋꯥꯐꯝꯗꯨ ꯇꯥꯔꯕ ꯃꯇꯨꯡ ꯖꯦꯛꯀꯤꯅ ꯚꯥꯏ ꯗꯣꯔꯦꯟ ꯅꯪꯅ ꯂꯦꯛꯊꯔꯛꯏꯗꯨꯅ ꯀꯃꯥꯏꯅ ꯇꯧꯔꯤꯕ ꯑꯩꯉꯣꯟꯗ ꯑꯃꯨꯛ ꯍꯪꯉꯛꯑꯅꯤ ꯍꯥꯏꯕꯁꯦ ꯉꯁꯥꯏꯅ ꯈꯪꯉꯕꯅꯤ ꯍꯣꯅꯦ ꯑꯩꯅꯅꯦ ꯇꯨꯡꯗ ꯁꯣꯔꯠ ꯏꯟꯅꯔꯛꯏꯗꯣ ꯀꯅꯥꯅꯣꯅ ꯌꯦꯡꯂꯨꯕꯗꯅꯦ ꯑꯩꯒꯤ ꯍꯦꯛ ꯏꯃꯥꯏ ꯃꯄꯥꯁꯤꯗ ꯑꯃꯗꯣ ꯂꯦꯞꯄꯒ ꯂꯩꯔꯝꯃꯤ ꯃꯨꯁꯤꯟꯒ ꯃꯨꯔꯦ ꯃꯃꯤꯠꯇꯨꯅꯒ ꯏꯔꯪ ꯂꯪꯉꯦ ꯃꯗꯨ ꯎꯔꯨꯕꯗꯒꯤ ꯇꯦꯝꯄꯔꯦꯆꯔ ꯍꯥꯏꯒꯠꯂꯛꯇꯅ ꯁ꯭ꯋꯤꯆ ꯑꯣꯐ ꯇꯥꯈ꯭ꯔꯦꯗꯅ ꯃꯗꯨꯗ ꯖꯦꯛꯀꯤꯅ ꯄꯥꯎ ꯈꯨꯇꯝ ꯐꯥꯎꯗꯤ ꯀꯤꯐꯝꯒ ꯈꯪꯗꯦꯍꯦ ꯑꯁꯨꯝꯅ ꯃꯈꯣꯏ ꯋꯥꯔꯤ ꯁꯥꯟꯅꯔꯕ ꯃꯇꯨꯡ ꯉꯁꯥꯏ ꯊꯥꯎ ꯂꯩꯃꯤꯟꯅꯁꯤ ꯍꯥꯏꯈꯤꯕ ꯅꯨꯄꯥ ꯑꯗꯨꯒ ꯄꯨꯟꯅ ꯌꯥꯏꯃꯒ ꯂꯣꯏꯅꯅ ꯆꯠꯂꯒ ꯊꯥꯎ ꯂꯩꯔꯨꯔꯦ ꯑꯗꯨꯒ ꯒꯥꯔꯤ ꯑꯗꯨꯗ ꯍꯥꯟꯈꯤ ꯌꯥꯝꯅ ꯉꯛꯄ ꯑꯃꯅ ꯃꯈꯣꯏꯅ ꯒꯥꯔꯤ ꯈꯥꯝꯂꯤꯕꯗꯨ ꯂꯧꯕꯨꯛ ꯆꯠꯄꯒꯤ ꯂꯧꯕꯨꯛ ꯇꯥꯕ ꯂꯝꯕꯤ ꯑꯣꯏꯔꯝꯈꯤ ꯃꯗꯨꯗ ꯖꯦꯛꯀꯤꯅ ꯍꯥꯏ ꯀꯔꯟ ꯗ꯭ꯔꯥꯏꯚꯔ ꯅꯪꯅ ꯊꯧꯔꯝꯃꯤꯁꯤ ꯀꯥꯏꯗꯅꯣ ꯍꯥꯏꯕꯅꯤꯗ ꯑꯁ ꯈꯪꯗꯦꯃꯤ ꯑꯩꯒꯤ ꯃꯥꯡꯗ ꯕꯥꯏꯛ ꯊꯧꯕ ꯑꯃꯗꯤ ꯊꯧꯈꯤꯕꯅꯤꯗ ꯑꯁꯨꯝꯅ ꯋꯥꯔꯤ ꯁꯥꯟꯅꯔꯒ ꯃꯈꯣꯏ ꯒꯥꯔꯤꯗꯨ ꯊꯧꯔꯒ ꯉꯁꯥꯏ ꯃꯈꯣꯏꯕꯨ ꯂꯥꯏꯀꯟꯅꯕꯤꯔꯛꯄ ꯑꯍꯟ ꯑꯗꯨꯒꯤ ꯌꯨꯝꯗ ꯊꯧꯖꯤꯜꯂꯛꯏ ꯑꯗꯨꯒ ꯉꯝꯖꯕ ꯁꯦꯟ ꯈꯔ ꯀꯠꯆꯔꯒ ꯑꯁꯣꯏ ꯑꯉꯥꯝ ꯌꯥꯎꯗꯅ ꯌꯨꯝ ꯌꯧꯖꯒꯦ ꯍꯥꯏꯗꯨꯅ ꯈꯣꯏꯔꯨꯝꯖꯈꯤ ꯑꯗꯨꯒ ꯃꯈꯣꯏꯒꯤ ꯒꯥꯔꯤꯒꯤ ꯊꯥꯎ ꯂꯩꯕ ꯆꯠꯃꯤꯟꯅꯈꯤꯕ ꯅꯨꯄꯥ ꯑꯗꯨꯗ ꯆꯥ ꯊꯛꯎ ꯍꯥꯏꯗꯨꯅ ꯁꯦꯟ ꯈꯔꯁꯨ ꯄꯤꯗꯨꯅ ꯃꯔꯨꯞ ꯑꯣꯏꯈꯤ ꯋꯥꯐꯝ ꯑꯃꯅ ꯉꯁꯥꯏ ꯃꯈꯣꯏꯅ ꯌꯨꯝ ꯆꯪꯂꯛꯄꯗ ꯅꯨꯄా ꯑꯃꯅ ꯆꯦꯟꯁꯤꯟꯈꯤꯕ ꯑꯗꯨ ꯅꯨꯄꯥ ꯑꯗꯨꯅ ꯔꯣꯍꯤꯠꯀꯤ ꯇꯨꯡꯗ ꯑꯃꯨꯕ ꯑꯃ ꯂꯦꯞꯄ ꯑꯃ ꯎꯕꯗꯒꯤ ꯀꯤꯗꯨꯅ ꯆꯦꯟꯁꯤꯟꯈꯤꯕꯅꯤ ꯑꯗꯨꯒ ꯔꯣꯍꯤꯠꯅ ꯉꯁꯥꯏ ꯃꯈꯣꯏꯅ ꯒꯥꯔꯤꯗꯒꯤ ꯀꯨꯝꯊꯔꯒ ꯀꯣꯏꯂꯥꯡ ꯂꯥꯡꯂꯕ ꯃꯇꯨꯡ ꯗꯣꯔꯦꯟꯒꯤ ꯇꯨꯡꯗ ꯃꯥꯅꯦ ꯚꯥꯏ ꯍꯥꯏꯔꯛꯄ ꯃꯇꯝ ꯑꯗꯨꯗꯒꯤ ꯔꯣꯍꯤꯠꯇꯤ ꯆꯠꯈ꯭ꯔꯕꯅꯤ ꯑꯗꯨꯕꯨ ꯃꯈꯣꯏ ꯑꯁꯣꯏ ꯑꯉꯥꯝ ꯌꯥꯎꯗꯅ ꯃꯌꯨꯝꯗꯤ ꯌꯧꯅꯈꯤ ꯋꯥꯔꯤ ꯑꯁꯤ ꯃꯇꯥꯡ ꯑꯁꯤꯗ ꯂꯣꯏꯖꯔꯤ ꯋꯥꯔꯤ ꯑꯁꯤꯗ ꯁꯣꯏꯈꯤꯕ ꯂꯥꯟꯈꯤꯕ ꯋꯥꯍꯩ ꯋꯥꯇꯥ ꯈꯤꯕꯤ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ